ꯅ꯭ꯌꯨꯇꯟꯅ ꯊꯦꯝꯕꯤꯒꯤ ꯃꯄꯥ ꯍꯦꯛ ꯌꯧꯕꯒ ꯆꯞ ꯂꯦꯞꯄꯤ꯫ "ꯀꯩꯒꯤꯅꯣ ꯅꯪꯅ ꯅꯃꯤꯠ ꯎꯏꯁꯤꯜꯂꯤꯗꯤ?" ꯊꯦꯝꯕꯤ ꯃꯁꯥꯗꯣ ꯄꯦꯔꯥꯂꯥꯏꯁ ꯇꯧꯕ ꯆꯤꯡꯕ ꯁꯥꯔꯒ, ꯃꯆꯤꯟꯒꯗꯨ ꯂꯣꯏꯅ ꯆꯤꯡꯂꯒ, ꯋꯥ ꯉꯥꯡꯕ ꯉꯝꯖꯗꯕ ꯃꯤ ꯁꯥꯔꯒ, ꯃꯃꯤꯠꯇꯨ ꯄꯥꯡꯕ ꯉꯝꯗꯕꯁꯨ ꯁꯥꯏ꯫ ꯐꯦꯠ ꯐꯦꯠ ꯀꯨꯞꯂꯤ, ꯑꯃꯨꯛꯁꯨ ꯇꯠꯂꯤ ꯇꯠꯂꯤ ꯉꯥꯡꯉꯛꯂꯤ꯫ "ꯑꯩ ꯃꯤꯠ ꯌꯥꯗꯦ ꯁꯥꯔ꯫" ꯅ꯭ꯌꯨꯇꯟ ꯌꯦꯡꯕꯗ ꯍꯩꯅꯗ꯭ꯔꯦ꯫ ꯁꯨꯝꯕ ꯃꯤꯗ ꯃꯤꯅꯨꯡꯁꯤ ꯄꯣꯛꯄ ꯅꯠꯇꯦ꯫ ꯇꯁꯦꯡꯅ ꯍꯥꯏꯔꯕꯗ, ꯁꯨꯃꯥꯏꯅ ꯋꯥꯔ ꯂꯩꯗꯨ ꯁꯔꯨꯛ ꯀꯣꯛ ꯊꯣꯝꯃꯒ ꯍꯥꯠꯈꯤꯕꯅ ꯐꯩ ꯈꯟꯕ ꯃꯤꯗꯥꯅꯤ꯫ ꯅ꯭ꯌꯨꯇꯟ ꯁꯨꯛꯂꯞ ꯇꯧꯔꯒ, "ꯑꯣꯀꯦ, ꯑꯅꯤꯒꯤ ꯁꯨꯅ ꯍꯥꯏꯔꯝꯕ ꯅꯠꯇꯦ꯫" ꯃꯌꯥꯝꯗꯨ ꯃꯊꯪ ꯃꯊꯪ ꯌꯦꯡꯂꯤ꯫ ꯃꯤꯗꯤ ꯀꯌꯥ ꯌꯥꯝꯗꯦ꯫ ꯏꯔꯥꯡꯁꯨ ꯀꯟꯕꯅꯤꯅ ꯃꯤ ꯀꯌꯥ ꯀꯥꯔꯛꯇꯦ꯫ ꯅ꯭ꯌꯨꯇꯟ ꯀꯅꯥꯅꯣ ꯀꯔꯤꯅꯣ ꯍꯥꯏꯕ ꯐꯖꯅ ꯈꯪꯕ ꯅꯠꯇꯦ ꯅꯍꯥꯟꯒꯤ ꯅꯨꯄꯤꯗꯨ꯫ ꯄ꯭ꯔꯤꯟꯁꯤꯄꯥꯜꯅ, "ꯌꯥꯔꯕꯣ?" "ꯑꯪꯀꯜ, ꯑꯩꯁꯨ ꯒ꯭ꯌꯥꯟ ꯇꯥꯗ꯭ꯔꯦ꯫ ꯃꯁꯛꯇꯨ ꯂꯥꯛꯁꯤꯟꯕ ꯉꯝꯗ꯭ꯔꯦ꯫ ꯁꯣꯁꯤꯌꯦꯜ ꯃꯦꯗꯤꯌꯥꯗ ꯎꯔꯤꯕ ꯁꯛꯇꯣ, ꯃꯃꯥꯏ ꯃꯃꯤꯠꯁꯨ ꯃꯊꯣꯡ ꯑꯝꯇ ꯈꯪꯗꯦ꯫ ꯐꯖꯅ ꯂꯥꯛꯁꯤꯟꯕ ꯉꯝꯗ꯭ꯔꯦ꯫" ꯄ꯭ꯔꯤꯟꯁꯤꯄꯥꯜꯁꯨ ꯇꯁꯦꯡꯕꯗꯤ ꯈꯪꯂꯤꯕꯅꯤ, ꯑꯗꯨꯕꯨ ꯍꯥꯏꯔꯣꯏ ꯍꯥꯏꯗꯨꯅ ꯍꯥꯏꯗ꯭ꯔꯤꯕꯅꯤ꯫ ꯃꯥꯅ ꯅ꯭ꯌꯨꯇꯟꯒꯤ ꯑꯄꯥꯝꯕꯗ ꯊꯤꯡꯕꯒꯤ ꯍꯛꯁꯨ ꯆꯥꯎꯅ ꯂꯩꯇꯦ꯫ ꯃꯔꯝꯗꯤ ꯅ꯭ꯌꯨꯇꯟ ꯀꯔꯝꯕ ꯃꯤꯅꯣ ꯍꯥꯏꯕ ꯃꯍꯥꯛ ꯃꯨꯟꯅ ꯈꯪꯂꯤ꯫ ꯅ꯭ꯌꯨꯇꯟ ꯑꯃꯨꯛ ꯁꯥꯇ꯭ꯔꯁꯤꯡ ꯑꯗꯨꯗ ꯑꯣꯟꯁꯤꯜꯂꯒ ꯃꯃꯤꯠꯇꯨ ꯈꯥꯅ ꯌꯦꯡꯂꯒ ꯍꯥꯏꯔꯛꯂꯤ, "ꯉꯁꯤ ꯊꯥꯔꯒ 15 ꯗꯦꯖꯀꯤ ꯃꯇꯝ ꯄꯤꯒꯦ꯫ ꯁꯤꯐꯥꯎꯒꯤ ꯃꯅꯨꯡꯗ ꯑꯩꯉꯣꯟꯗ ꯁꯔꯦꯟꯗꯔ ꯅꯁꯥꯅ ꯇꯧ꯫ ꯑꯗꯨꯒ ꯑꯃꯅ ꯅꯣꯏ ꯃꯌꯥꯝ ꯆꯞ ꯃꯥꯟꯅꯅ ꯂꯣꯠꯂꯗꯤ ꯅꯣꯏꯁꯨ ꯀꯌꯥ ꯅꯨꯡꯉꯥꯏꯔꯣꯏ꯫ ꯑꯗꯨ ꯅꯠꯇ꯭ꯔꯗꯤ ꯅꯣꯏꯁꯨ ꯖꯦꯜꯒꯤ ꯍꯋꯥꯏ ꯆꯥꯕ ꯇꯥꯕꯅꯤ꯫" ꯃꯌꯥꯝꯗꯨ ꯇꯨꯃꯤꯟꯅ ꯂꯩ꯫ ꯅ꯭ꯌꯨꯇꯟ ꯃꯌꯥ ꯆꯤꯛꯂꯒ ꯍꯥꯏꯔꯛꯂꯤ, "ꯑꯩꯅ ꯍꯥꯏꯁꯦ ꯇꯥꯗꯕ꯭ꯔꯥ?" ꯀꯤꯅ ꯑꯃꯨꯛꯁꯨ ꯃꯌꯥꯝꯗꯨ ꯄꯨꯟꯅ ꯈꯨꯝꯃꯛꯂꯤ, "ꯌꯦꯁ, ꯁꯥꯔ꯫" ꯊꯦꯝꯕꯤꯗꯤ ꯃꯁꯥꯗꯨ ꯅꯤꯛꯂꯦ꯫ ꯃꯌꯥꯝꯗꯨꯅꯁꯨ ꯊꯦꯝꯕꯤꯗ ꯌꯦꯡꯕꯗ ꯂꯣꯏꯔꯦ꯫ ꯑꯗꯨꯕꯨ ꯊꯦꯝꯕꯤꯗꯤ ꯃꯆꯤꯟ ꯃꯃꯥꯏ ꯃꯃꯤꯠ ꯄꯩꯅ ꯂꯩꯔꯤ꯫ ꯑꯁꯨꯝꯅ ꯅ꯭ꯌꯨꯇꯟꯁꯨ ꯆꯠꯈ꯭ꯔꯦ꯫ ꯊꯦꯝꯕꯤ ꯄ꯭ꯔꯤꯟꯁꯤꯄꯥꯜꯒꯤ ꯀꯥꯗ ꯆꯪꯉꯛꯂꯤ꯫ "May I come in, sir?" ꯄ꯭ꯔꯤꯟꯁꯤꯄꯥꯜꯅ, "ꯊꯦꯝꯕꯤ, ꯆꯪꯉꯣ, ꯆꯪꯉꯣ꯫" ꯊꯦꯝꯕꯤ ꯃꯁꯥꯗꯨ ꯅꯨꯡꯉꯥꯏꯇꯅ ꯈꯣꯏꯔꯥꯡ ꯈꯣꯏꯁꯥꯎꯅꯅ ꯍꯥꯏꯔꯛꯂꯤ, "ꯁꯥꯔ, ꯀꯩꯅꯣ ꯉꯁꯤ ꯁꯥꯔꯅ ꯎꯠꯂꯤꯕ ꯑꯦꯇꯤꯆꯨꯠ ꯃꯌꯥꯝꯁꯤꯕꯣ? ꯀꯩꯁꯨ ꯂꯩꯇꯕ SP ꯃꯥꯅ ꯑꯁꯨꯛ ꯎꯁꯤꯠꯇꯅ ꯍꯥꯏꯔꯝꯂꯒ ꯁꯥꯔꯅ ꯀꯩꯁꯨ ꯍꯥꯏꯕ ꯉꯝꯗꯅ ꯇꯨꯃꯤꯟ ꯂꯩꯔꯤ ꯀꯩꯒꯤꯅꯣ?" ꯇꯁꯦꯡꯅ ꯄ꯭ꯔꯤꯟꯁꯤꯄꯥꯜꯁꯨ ꯃꯊꯥ ꯁꯥꯔꯕꯅꯤ꯫ ꯀꯔꯤꯕꯨ ꯍꯥꯏꯗꯣꯏꯅꯣ ꯍꯥꯏꯕ ꯉꯝꯗ꯭ꯔꯦ꯫ ꯒ꯭ꯌꯥꯟ ꯃꯥꯡꯅ ꯁꯣꯔꯗꯨ ꯁꯥꯡꯅ ꯍꯣꯟꯗꯣꯛꯂꯒ ꯍꯥꯏꯔꯛꯂꯤ, "ꯑꯩꯁꯨ ꯒ꯭ꯌꯥꯟ ꯇꯥꯗ꯭ꯔꯦ ꯏꯕꯦꯝꯃ꯫ ꯇꯧꯗꯣꯔꯤꯁꯦ ꯂꯨꯗꯧꯔꯤ꯫ ꯑꯩꯁꯨ ꯃꯥꯒꯤ ꯑꯄꯥꯝꯕꯗ ꯀꯩꯝꯇ ꯍꯥꯏꯗ꯭ꯔꯤꯗꯨꯗꯤ꯫ ꯃꯥꯁꯦ ꯃꯌꯥꯝꯒ ꯃꯥꯟꯅꯗꯦ꯫ ꯃꯤ ꯑꯃ ꯍꯥꯠꯄ ꯍꯥꯏꯕꯁꯦ ꯃꯉꯣꯟꯗ ꯀꯔꯤꯁꯨ ꯂꯩꯇꯦ꯫ ꯑꯩꯒꯤ ꯏꯈꯨꯔꯥꯒꯤ ꯃꯆꯥꯅꯤ꯫ ꯃꯥꯒꯤ ꯃꯐꯝꯗ ꯃꯃꯥ ꯍꯥꯏꯕ ꯑꯃ, ꯃꯄꯥ ꯍꯥꯏꯕ ꯑꯃ ꯂꯩꯇꯦ꯫ ꯃꯥꯅꯕꯨ ꯌꯥꯗ꯭ꯔꯕꯗꯤ ꯎꯄꯥꯏ ꯂꯩꯕꯖꯥꯠ ꯅꯠꯇꯦ꯫ ꯃꯃꯥꯡꯗꯁꯨꯅꯦ, ꯑꯩꯒꯤ ꯏꯆꯥꯅꯨꯄꯤꯗꯣ ꯅꯨꯄꯥ ꯑꯃꯅ ꯀꯔꯦꯝ ꯀꯊꯥꯏꯅꯔꯒ ꯈꯨꯗꯥꯡꯅꯒ ꯆꯤꯡꯉꯤ ꯍꯥꯏꯕ꯭ꯔꯥ? ꯑꯁꯨꯃꯥꯏꯅ ꯃꯌꯥꯝꯕ ꯅ꯭ꯌꯨꯇꯟꯗ ꯇꯝ ꯂꯩꯔꯝꯗꯅꯅꯦ, ꯃꯥꯅ ꯅꯨꯄꯥꯗꯣ ꯃꯈꯨꯠꯀ ꯀꯛꯂꯒ ꯃꯃꯤꯠꯀꯗꯣ ꯀꯣꯊꯣꯛꯇꯧ ꯇꯧꯔꯝꯗꯅꯅꯦ, ꯑꯗꯨꯃꯥꯏꯅ ꯋꯥꯊꯣꯛ ꯑꯣꯏꯈꯤꯕꯗꯨꯁꯨ ꯈꯪꯉꯝꯒꯅꯤ꯫ ꯑꯗꯨꯒꯤ ꯃꯇꯥꯡꯗ ꯂꯩꯕꯥꯛ ꯏꯔꯥꯡ ꯊꯣꯛꯈ꯭ꯔꯤꯕꯗꯣ ꯑꯆꯝꯕ ꯃꯤꯁꯨ ꯅꯠꯇꯦ꯫ ꯃꯥ ꯃꯁꯥꯃꯛꯁꯨ ꯃꯦꯊꯃꯦꯇꯤꯛꯇ ꯗꯦꯜꯂꯤ ꯌꯨꯅꯤꯚꯔꯁꯤꯇꯤꯒꯤ ꯇꯣꯞ ꯗꯤꯒ꯭ꯔꯤ ꯄꯥꯏꯔꯕ ꯃꯤꯅꯤ꯫ ꯑꯁꯦꯡꯕꯗꯤ ꯃꯥ ꯃꯅꯤꯄꯨꯔ ꯌꯨꯅꯤꯚꯔꯁꯤꯇꯤꯗ ꯄ꯭ꯔꯣꯐꯦꯁꯔ ꯑꯣꯏꯅ ꯂꯩꯕꯅꯤ꯫ ꯑꯗꯨꯁꯨ ꯁꯥꯇ꯭ꯔ ꯐꯨꯕꯒꯤ ꯀꯝꯄ꯭ꯂꯦꯟ ꯊꯥꯡꯒꯠꯄꯗ ꯂꯣꯏꯔꯝꯃꯕꯅꯤ꯫ ꯁꯤꯗ ꯅꯠꯇꯅ ꯃꯥꯅ ꯁꯥꯇ꯭ꯔ ꯑꯃ ꯐꯨꯕꯗ ꯁꯤꯕꯒꯤ ꯀꯦꯁꯇ ꯆꯍꯤ 3 ꯖꯦꯜꯗ ꯂꯩꯔꯒ ꯕꯦꯜꯗ ꯑꯃꯨꯛ ꯊꯥꯗꯣꯔꯛꯏꯅꯤ꯫ ꯑꯗꯨꯒꯤ ꯇꯨꯡꯗꯅꯤ ꯃꯥꯅ SP ꯑꯣꯏꯔꯤꯕ꯫ ꯃꯁꯤꯗꯒꯤꯗꯤ ꯍꯥꯟꯅꯗꯩ ꯁꯥꯊꯤꯕ ꯍꯦꯟꯈ꯭ꯔꯦ꯫ ꯃꯥꯒꯤ ꯃꯐꯝꯗ ꯃꯤ ꯍꯥꯠꯄ ꯍꯥꯏꯕꯁꯦ ꯀꯩꯁꯨ ꯂꯩꯇꯦ ꯏꯕꯦꯝꯃ꯫ ꯅꯪꯁꯨ ꯆꯦꯛꯁꯤꯜꯂꯨ꯫ ꯁꯥꯔꯅ ꯀꯔꯤꯁꯨ ꯇꯧꯕ ꯉꯝꯗ꯭ꯔꯦ꯫ ꯊꯦꯝꯕꯤꯁꯨ ꯍꯥꯏꯔꯤꯕ ꯋꯥꯍꯩ ꯃꯌꯥꯝꯗꯨ ꯇꯥꯕꯗ ꯃꯁꯥꯗ ꯇꯨ ꯆꯨꯡꯕ ꯄꯣꯛꯂꯛꯂꯦ꯫ ꯀꯤꯕꯅ ꯂꯣꯏꯔꯦ꯫ ꯇꯁꯦꯡꯅ ꯃꯣꯏꯅ ꯎꯔꯤꯕ ꯅ꯭ꯌꯨꯇꯟꯒꯤ ꯁꯛꯇꯝ ꯑꯁꯤ ꯁꯤꯗ ꯅꯠꯇꯦ, ꯃꯥꯒꯤ ꯇꯣꯞ ꯇꯣꯞꯄ ꯇꯣꯉꯥꯟꯕ ꯀꯦꯔꯦꯛꯇꯔ ꯑꯃ ꯂꯩꯔꯤ ꯍꯥꯏꯕ ꯈꯪꯂꯦ꯫ ꯇꯨꯃꯤꯟꯅ ꯀꯔꯤꯁꯨ ꯍꯥꯏꯔꯝꯗꯅ ꯃꯪꯂꯒ ꯊꯣꯔꯛꯂꯦ꯫ ꯄ꯭ꯔꯤꯟꯁꯤꯄꯥꯜ ꯑꯗꯨꯅ, "ꯏꯕꯦꯝꯃ, ꯅꯪꯕꯨ ꯀꯩꯗꯧꯔꯒꯦ?" ꯊꯦꯝꯕꯤ ꯑꯃꯠꯇ ꯇꯥꯗ꯭ꯔꯦ, ꯋꯥꯈꯜ ꯑꯃꯗ ꯑꯗꯨꯝ ꯆꯠꯂꯤ꯫ ꯃꯆꯤꯟꯗꯁꯨ ꯇꯞꯅ ꯁꯣꯜꯂꯤ꯫ "ꯑꯩꯒꯤ ꯃꯤꯠꯀꯁꯦ ꯑꯃꯨꯛ ꯀꯣꯊꯣꯛꯈꯤꯗꯣꯏ ꯖꯥꯠꯂꯥ? ꯅꯠꯇꯦ, ꯅꯠꯇꯦ, ꯑꯩ ꯃꯉꯣꯟꯗ ꯂꯥꯜꯂꯦ ꯍꯥꯏꯖꯁꯤꯔꯥ? ꯅꯠꯇ꯭ꯔꯒ ꯑꯩ ꯃꯥꯅ ꯎꯗꯅꯕ ꯌꯨꯝꯗ ꯍꯟꯈ꯭ꯔꯁꯤꯔꯥ?" ꯊꯦꯝꯕꯤ ꯃꯀꯣꯛ ꯃꯆꯥꯗꯨ ꯄꯨꯕ ꯉꯝꯗ꯭ꯔꯦ꯫ ꯉꯥꯎꯔꯦ꯫ ꯇꯧꯐꯝ ꯈꯪꯗ ꯃꯁꯥꯗꯨ ꯀꯤꯊꯤꯛ ꯀꯤꯔꯨꯝ ꯇꯧꯔꯤ꯫ ꯃꯦꯂꯣꯗꯤꯅ ꯃꯥꯒꯤ ꯂꯦꯡꯖꯨꯝꯗ ꯇꯞꯅ ꯄꯥꯏꯔꯛꯂꯤ꯫ "ꯚꯥꯏ꯫" ꯊꯦꯝꯕꯤ ꯈꯪꯄ꯭ꯔꯦꯛ ꯈꯪꯅ ꯆꯣꯡꯈꯠꯂꯤ꯫ "ꯏꯃꯥ, ꯁꯤꯔꯦ!" ꯍꯥꯏꯔꯒ ꯃꯁꯥꯗꯨ ꯅꯤꯛꯂꯒ ꯁꯣꯔ ꯃꯄꯤ ꯍꯣꯜꯂꯤ꯫ ꯃꯦꯂꯣꯗꯤ ꯉꯛꯅ, "ꯑꯦ, ꯚꯥꯏ, ꯀꯩꯗꯧꯔꯒꯦ? ꯀꯅꯥ ꯀꯔꯤ ꯍꯥꯏꯔꯛꯏꯅꯣ? ꯑꯩꯈꯣꯏ ꯄ꯭ꯔꯤꯟꯁꯤꯄꯥꯜꯅ ꯀꯔꯤ ꯍꯥꯏꯔꯛꯏꯅꯣ?" ꯊꯦꯝꯕꯤ ꯈꯣꯟꯖꯦꯜ ꯅꯤꯛꯅ ꯍꯥꯏꯔꯛꯏ, "ꯚꯥꯏ, ꯑꯩ ꯀꯤꯌꯦ꯫ ꯑꯩ ꯏꯁꯥꯁꯦ ꯀꯩꯅꯣꯝ ꯇꯧꯔꯦ꯫" ꯅ꯭ꯌꯨꯇꯟꯒꯤ ꯋꯥꯔꯤ ꯄꯨꯝꯕ ꯃꯥꯒꯤ ꯃꯇꯥꯗ ꯂꯣꯏꯅ ꯇꯝꯂꯤ꯫ ꯃꯦꯂꯣꯗꯤꯁꯨ ꯅꯨꯡꯉꯥꯏꯇꯅ, "ꯀꯩꯝꯇ ꯇꯧꯔꯣꯏ, ꯅꯪ ꯀꯤꯒꯅꯨ꯫" ꯊꯦꯝꯕꯤ ꯀꯞꯂꯤ ꯀꯞꯂꯤ ꯇꯧꯔꯒ, ꯑꯩ ꯌꯥꯝ ꯄꯥꯈꯠꯂꯦ꯫ ꯑꯩꯅ ꯀꯔꯤꯒꯨꯝꯕ ꯃꯅꯨꯡ ꯃꯇꯝ ꯆꯥꯗꯅ ꯁꯤꯈꯤꯕ, ꯃꯥꯡꯈꯤꯕ ꯊꯣꯛꯂꯕꯗꯤ, ꯚꯥꯏ, ꯅꯪꯅ ꯑꯩꯁꯦ ꯃꯥꯅ ꯍꯥꯠꯄꯅꯤ ꯍꯥꯏꯅ ꯄ꯭ꯔꯨꯐ ꯑꯣꯏꯕꯤꯌꯨꯀꯣ꯫ ꯀꯩꯅꯣ, ꯅꯪ ꯉꯥꯎꯔꯕꯣ? ꯐꯠꯇꯦꯁꯦ, ꯍꯥꯏꯍꯩꯗꯦꯕ꯫ ꯉꯥꯎꯔꯦ, ꯑꯩ ꯉꯥꯎꯔꯦ꯫ ꯑꯩ ꯌꯥꯝ ꯀꯤꯖꯩꯌꯦ꯫ ꯌꯨꯝꯗ ꯍꯟꯈ꯭ꯔꯁꯤꯔ ꯚꯥꯏ? ꯀꯩꯁꯨ ꯇꯧꯔꯣꯏ ꯃꯤ꯫ ꯑꯗꯣ ꯅꯪꯅ ꯌꯥꯝ ꯀꯤꯔꯒ ꯄꯨꯂꯤꯁꯇ ꯀꯝꯄ꯭ꯂꯦꯟ ꯇꯧꯁꯤꯔꯥ? ꯊꯦꯝꯕꯤ ꯃꯁꯥꯗꯣ ꯏꯄꯥ ꯄꯥꯈꯠꯅ, "ꯀꯩꯅꯣ ꯅꯪ ꯍꯥꯏꯗꯨꯕꯣ? ꯉꯥꯎꯔꯕꯣ ꯅꯪ? ꯀꯩ ꯀꯤ ꯍꯥꯏꯗꯨꯅ ꯀꯩꯒꯤ ꯁꯔꯪꯗ ꯆꯪꯁꯤ ꯍꯥꯏꯕ꯭ꯔꯥ? ꯃꯗꯨ ꯌꯥꯔꯣꯏꯌꯦ꯫ ꯃꯣꯏꯅ ꯑꯩ ꯐꯥꯖꯤꯜꯂꯒ ꯊꯝꯃꯒ ꯑꯩꯕꯨ ꯚꯦꯝꯄꯥꯌꯔꯗꯨꯗ ꯄꯤꯔꯗꯤ꯫ ꯑꯁ, ꯑꯩ ꯇꯁꯦꯡꯅ ꯄꯨꯂꯤꯁ ꯍꯥꯏꯕ ꯖꯥꯠꯁꯦ ꯀꯤꯖꯩ꯫ ꯍꯩꯅꯗꯦ꯫ ꯁꯤꯔ ꯐꯥꯎꯕ ꯄꯨꯂꯤꯁ ꯍꯥꯏꯕꯁꯦ ꯑꯣꯟꯁꯤꯟꯅꯔꯔꯣꯏ꯫" ꯃꯦꯂꯣꯗꯤꯁꯨ ꯊꯦꯝꯕꯤꯒꯤ ꯋꯥꯈꯜ ꯈꯔꯗ ꯑꯣꯏꯔꯁꯨ ꯐꯥꯊꯅꯕ ꯐꯥꯒꯤ ꯇꯧꯔꯛꯂꯤ꯫ "ꯂꯥꯁꯇ ꯄꯨꯂꯤꯁꯇꯒ ꯌꯨꯝ ꯄꯥꯟꯈꯤꯅꯤꯀꯣ?" "ꯏꯃꯥꯏ, ꯆꯠꯂꯣ ꯑꯥꯗ꯫ ꯑꯩꯗꯤ ꯂꯥꯏꯕꯛꯅ ꯊꯤꯗꯅ ꯄꯨꯂꯤꯁꯇꯒ ꯌꯨꯝ ꯄꯥꯟꯗ ꯌꯥꯔꯣꯏꯅ ꯇꯥꯔꯕ? ꯑꯩ ꯏꯁꯥꯅ ꯁꯨꯁꯥꯏꯠ ꯇꯧꯔꯒ ꯁꯤꯖꯈꯤꯅꯤ꯫ ꯑꯩ ꯇꯁꯦꯡꯅ ꯉꯝꯃꯣꯏ꯫" "ꯌꯥꯔꯦꯁꯦ, ꯋꯥꯊꯤ ꯉꯥꯡꯅꯨ꯫ ꯇꯥꯅꯤꯡꯗꯦꯕ꯫ ꯂꯥꯛꯑꯣ ꯆꯠꯂꯁꯦ꯫" ꯊꯦꯝꯕꯤ ꯆꯠꯅ ꯆꯠꯅ ꯁꯨꯝ ꯋꯥꯈꯜ ꯇꯧꯔꯛꯂꯤ꯫ "ꯌꯦꯁ, ꯑꯥꯏꯗꯤꯌꯥ!" "ꯀꯩꯗꯧꯔꯒꯦ ꯅꯪꯕꯣ?" "ꯚꯥꯏ, ꯋꯥꯈꯜ ꯑꯃ ꯂꯥꯛꯏ꯫ ꯁꯤ ꯑꯣꯏꯗꯤ ꯚꯦꯝꯄꯥꯌꯔꯗꯣ ꯀꯩꯝꯇ ꯇꯧꯕ ꯉꯝꯃꯔꯣꯏꯌꯦ꯫" "ꯀꯩꯅꯣ ꯍꯥꯏꯁꯦ?" ꯅꯣꯛꯐꯦꯠ ꯇꯧꯔꯒ ꯍꯥꯏꯔꯛꯂꯤ꯫ "ꯑꯁ, ꯑꯩꯒꯤ ꯀ꯭ꯔꯁꯇꯣ, ꯀ꯭ꯔꯁꯇꯣ ꯈꯪꯗ꯭ꯔꯣ ꯅꯪ?" ꯃꯦꯂꯣꯗꯤꯁꯨ ꯈꯟꯖꯥꯟꯅꯔꯒ ꯍꯥꯏꯔꯛꯂꯤ꯫ "MLAꯗꯣ?" ꯊꯦꯝꯕꯤ ꯅꯣꯛꯂꯒ, "ꯌꯥ꯫ ꯍꯣꯏꯅꯦ, ꯅꯣꯏ ꯍꯦꯔꯣꯗꯣ ꯃꯥꯒ ꯇꯥꯟꯅꯕꯅ ꯐꯅꯤ꯫" "ꯏꯁ, ꯍꯦꯔꯣ ꯀꯥꯏꯅ꯫ ꯆꯠꯂꯨꯍꯦ꯫ ꯃꯁꯥꯐꯥꯎ ꯈꯪꯗ꯭ꯔꯦ꯫ ꯃꯃꯤꯗ ꯉꯥꯎꯖꯕꯅꯤ꯫" "ꯈꯪꯗ꯭ꯔꯁꯨ ꯀꯣꯏꯁꯤꯜꯂꯨ ꯀꯩꯅꯣ꯫ ꯃꯥꯅ ꯅꯪꯕꯨ ꯐꯖꯅ ꯁꯦꯟꯅꯕꯤꯅꯦ꯫" "ꯀꯃꯥꯏ ꯀꯣꯏꯗꯣꯏꯅꯣ? ꯃꯤ ꯃꯥꯒꯤ ꯈꯪꯅꯕ ꯂꯩꯔꯝꯅꯤ꯫ ꯁꯦꯟꯖꯥꯎ ꯄꯥꯏꯕ ꯃꯤꯅꯤ꯫ ꯑꯩꯈꯣꯏꯒꯨꯝꯕꯒ ꯀꯩꯁꯨ ꯌꯥꯔꯣꯏꯗ꯫" "ꯆꯠꯂꯣꯍꯦ, ꯅꯪꯕꯨ ꯀꯩ ꯋꯥꯠꯀꯦ? ꯁꯛꯇ ꯆꯨꯗ ꯂꯥꯏꯔꯤꯛꯇ ꯑꯋꯥꯠꯄ ꯑꯝꯇ ꯂꯩꯇꯦ꯫ ꯂꯥꯛꯑꯣ, ꯑꯩ ꯇꯧꯒꯦ꯫ ꯃꯥꯁꯨ ꯕꯖꯥꯔꯗ ꯌꯥꯝ ꯆꯠꯂꯤ ꯍꯥꯏꯕꯅꯤ꯫ ꯃꯤꯒꯤ ꯃꯇꯦꯡꯁꯨ ꯌꯥꯝ ꯇꯧꯏ ꯍꯥꯏꯌꯦ꯫" ꯑꯅꯤꯗꯨ ꯅꯣꯛ ꯅꯣꯛꯇꯅ ꯃꯣꯟꯗꯥ ꯅꯨꯡꯉꯥꯏꯅ ꯍꯦꯟꯔꯤ ꯊꯤꯕ ꯂꯥꯛꯂꯤ꯫ ꯁꯣꯝꯗꯅ ꯄꯨꯄꯨꯒꯤ ꯇꯣꯏꯂꯦꯠ, ꯃꯃꯥꯒꯤ ꯇꯣꯏꯂꯦꯠ, ꯃꯥꯃꯣꯒꯤ ꯇꯣꯏꯂꯦꯠ, ꯙꯧꯙꯧꯒꯤ ꯇꯣꯏꯂꯦꯠ, ꯀꯨꯀꯨꯒꯤ ꯇꯣꯏꯂꯦꯠ, ꯕꯕꯥꯒꯤ, ꯃꯃꯥꯒꯤ, ꯀꯅꯥꯒꯤ ꯍꯥꯏꯗꯅ ꯀꯥꯟꯅꯗ꯭ꯔꯦ꯫ ꯁꯦꯜꯒꯤ ꯁꯦꯜ ꯉꯥꯛꯇꯅꯤꯀꯣ꯫ ꯑꯗꯣ ꯑꯇꯩꯗꯤ ꯅꯠꯇꯦ, ꯂꯤꯁꯤꯡ ꯆꯠꯄꯤ ꯉꯥꯛꯇꯅꯤ꯫ ꯃꯗꯨꯅ ꯆꯠꯅꯔꯝꯃꯗꯤ ꯑꯩ ꯃꯅꯤꯄꯨꯔꯁꯦ ꯍꯦꯟꯔꯤꯄꯨꯔ ꯍꯥꯏꯅ ꯑꯣꯟꯊꯣꯛꯄꯁꯦ ꯀꯩꯁꯨ ꯅꯠꯇꯦ꯫ ꯑꯦꯅꯤꯋꯦ, ꯃꯌꯥꯝ ꯑꯩꯕꯨ ꯁꯞꯄꯣꯔꯠ ꯇꯧꯕꯤꯌꯨ꯫ ꯑꯩ ꯃꯌꯥꯝꯒꯤꯗꯃꯛꯇ ꯏꯁꯣꯔꯅ ꯊꯥꯔꯛꯄ ꯃꯆꯥꯅꯤ꯫" ꯈꯔ ꯑꯃꯅ, "ꯀꯩꯅꯣ, ꯃꯥꯕꯨ MLA ꯂꯦꯞꯅꯤ ꯍꯥꯏꯗꯥꯏꯅꯦ? ꯀꯔꯤ ꯀꯦꯟꯗ꯭ꯔꯒꯤꯅꯣ ꯃꯥꯅ ꯂꯦꯞꯇꯣꯏꯁꯤꯕꯣ? ꯃꯅꯤꯄꯨꯔ ꯊꯨꯡꯅꯕ ꯃꯥꯅ ꯀꯣꯏꯆꯦꯟ ꯆꯦꯜꯂꯤꯁꯤꯕꯣ?" ꯑꯃꯅꯁꯨ, "ꯀꯅꯥ ꯀꯅꯥꯅꯣ? ꯅꯣꯏ ꯇꯣꯏꯂꯦꯠ ꯂꯩꯇ꯭ꯔꯁꯨ ꯃꯣꯏꯗ ꯆꯠꯂꯒ ꯑꯗꯨꯝ ꯍꯣꯠꯅꯕ ꯌꯥꯅꯤ꯫" ꯑꯉꯥꯡ ꯑꯃ ꯆꯦꯟꯁꯤꯜꯂꯛꯂꯒ ꯍꯦꯟꯔꯤꯗ ꯈꯨꯔꯨꯝꯂꯦ꯫ "ꯍꯩꯃꯥ, ꯏꯕꯨꯡꯉꯣ, ꯅꯪꯕꯨ ꯀꯔꯤ ꯍꯥꯏꯅꯤꯡꯒꯦ? ꯍꯥꯏꯌꯨꯅꯦ꯫" ꯅꯨꯄꯥ ꯃꯆꯥꯗꯨꯅ, "ꯁꯥꯔ, ꯑꯩꯈꯣꯏꯒꯤ ꯕꯖꯥꯔ ꯃꯅꯨꯡꯁꯦ ꯌꯥꯗ꯭ꯔꯦ꯫ ꯑꯃꯣꯠ ꯑꯀꯥꯏ ꯃꯌꯥꯝꯁꯦ ꯑꯃꯨꯛꯇ ꯁꯦꯡꯗꯣꯛꯅꯕ ꯇꯧꯁꯤ꯫ ꯑꯗꯨꯒ ꯃꯌꯥꯝꯅ ꯅꯝꯕꯨꯜ ꯇꯨꯔꯦꯟꯗ ꯐꯠꯇꯕ ꯊꯥꯗꯔꯤꯁꯤꯡꯁꯦ ꯑꯁꯤꯒ ꯂꯦꯝꯅꯕ ꯇꯧꯁꯤ꯫" ꯍꯦꯟꯔꯤ ꯃꯣꯃꯣꯟ ꯅꯣꯛꯂꯒ ꯕꯦꯕꯥꯔꯗ ꯉꯥꯡꯉꯛꯂꯤ꯫ "ꯁꯨꯛꯁꯣꯏ ꯁꯣꯏꯗꯅ ꯉꯁꯤꯒꯤ ꯅꯨꯃꯤꯠꯇ ꯑꯩꯅ ꯕꯖꯥꯔꯕꯨ ꯁꯤꯠ ꯅꯥꯜꯍꯟꯗꯣꯏꯅꯤ꯫ ꯑꯗꯨꯒ ꯅꯝꯕꯨꯜꯒꯤ ꯃꯇꯥꯡꯁꯤꯁꯨꯅꯦ, ꯑꯩꯁꯨ ꯃꯣꯏ ꯀꯣꯔꯣꯅꯥ ꯚꯥꯏꯔꯁꯀꯗꯣ ꯄꯛꯇꯧ ꯃꯥꯜꯂꯦꯅ ꯁꯤꯗ ꯊꯥꯗꯔꯤꯕ ꯄꯣꯠ ꯆꯩꯁꯤꯡꯁꯦ꯫ ꯑꯗꯨꯅ ꯑꯩꯅ ꯚꯣꯠ ꯍꯦꯛ ꯀꯥꯕꯒ ꯁꯣꯏꯗꯅ ꯁꯅꯥꯒꯤ ꯅꯝꯕꯨꯜ ꯇꯨꯔꯦꯜ ꯍꯥꯏꯅ ꯃꯥꯂꯦꯝ ꯄ꯭ꯔꯤꯊꯤꯕꯤꯁꯤꯗꯅꯦ ꯁꯦꯒꯥ ꯀꯥꯏꯅ ꯃꯃꯤꯡ ꯆꯠꯍꯟꯒꯦ꯫" ꯃꯈꯨꯠꯑꯣ ꯃꯁꯥꯋꯣ ꯑꯃꯨꯛ ꯇꯩꯕ ꯁꯨꯛꯂꯦꯞ ꯂꯦꯞꯇ꯭ꯔꯦ꯫ ꯊꯦꯝꯕꯤ ꯍꯦꯟꯔꯤꯒꯤ ꯃꯇꯧꯗꯨ ꯌꯦꯡꯖꯔꯒ ꯃꯣꯃꯣꯟ ꯅꯣꯛꯆꯔꯛꯂꯤ꯫ "ꯑꯩ ꯉꯥꯎꯔꯦ꯫ ꯁꯨꯝꯕ ꯃꯤꯁꯦ ꯉꯥꯛꯇ ꯂꯩꯔꯗꯤ ꯂꯩꯕꯥꯛꯁꯦ ꯁꯤ ꯌꯧꯅ ꯋꯥꯔꯣꯏꯀꯣ?" ꯃꯦꯂꯣꯗꯤꯅ, "ꯏꯁ, ꯀꯌꯥꯗꯅꯣ ꯃꯨꯠꯀ ꯁꯥꯒꯠꯇꯅ ꯂꯩꯔꯤꯅꯁꯦ? ꯑꯁ, ꯌꯥꯔꯦꯕ꯫" ꯍꯦꯟꯔꯤꯁꯨ ꯃꯌꯥꯝꯗꯨꯒ ꯁꯣꯁꯦꯜ ꯁꯔꯚꯤꯁ ꯇꯧꯗꯨꯅ ꯂꯝ ꯇꯨ ꯃꯣꯠꯂꯤꯕꯁꯤꯡꯗꯣ ꯅꯥꯟꯅꯕ ꯍꯥꯏꯅ ꯇꯧꯔꯤ꯫ ꯇꯥꯂꯛꯇꯨꯗ ꯅ꯭ꯌꯨꯇꯟꯁꯨ ꯒꯥꯔꯤ ꯊꯧꯔꯒ ꯂꯥꯛꯄꯗꯨ ꯁꯣꯁꯦꯜ ꯁꯔꯚꯤꯁ ꯌꯥꯎꯔꯤꯕ ꯑꯍꯜ ꯑꯃꯈꯛꯅ ꯆꯦꯟꯁꯤꯜꯂꯨꯗꯨꯅ ꯊꯤꯡꯖꯤꯜꯂꯤ꯫ ꯅ꯭ꯌꯨꯇꯟꯁꯨ ꯕ꯭ꯔꯦꯛꯇꯨ ꯈꯪꯐꯥ ꯍꯦꯛ ꯐꯥꯏ꯫ ꯑꯍꯜ ꯑꯗꯨꯅ ꯂꯩꯃꯥꯏꯗ ꯂꯣꯡꯂꯒ ꯂꯩ꯫ ꯊꯣꯏꯗꯣꯛꯅ ꯁꯣꯛꯄꯃꯛꯇꯤ ꯁꯣꯛꯍꯧꯗ꯭ꯔꯦ꯫ ꯅ꯭ꯌꯨꯇꯟ ꯁꯣꯛꯏꯕ ꯃꯤꯗꯨ ꯌꯦꯡꯕꯩ ꯃꯍꯨꯠ ꯃꯌꯥ ꯆꯤꯛꯂꯒ ꯒꯥꯔꯤꯗꯨ ꯂꯝꯕꯤ ꯃꯌꯥꯏꯗ ꯈꯥꯝꯂꯒ ꯀꯨꯝꯊꯔꯛꯂꯤ꯫ ꯑꯗꯨꯒ ꯑꯍꯜ ꯑꯗꯨꯗ ꯊꯣꯛ ꯂꯥꯎꯅ ꯀꯥꯎꯁꯤꯜꯂꯤ꯫ "ꯅꯃꯤꯠ ꯅꯅꯥꯗꯣ ꯇꯥꯡꯉꯗꯤ ꯅꯌꯨꯝꯗ ꯂꯩꯕ ꯌꯥꯗ꯭ꯔꯣ? ꯊꯕꯛ ꯁꯨꯅꯤꯡꯗꯕꯒꯤ ꯚꯤꯈꯥꯔꯤ ꯁꯥꯗꯅ ꯁꯦꯜ ꯅꯤꯔꯤ ꯑꯣꯏꯔꯝꯅꯤꯅꯦ꯫" ꯃꯌꯥꯝꯗꯣ ꯅ꯭ꯌꯨꯇꯟꯅ ꯇꯤꯡꯉꯛ ꯇꯤꯡꯉꯛ ꯌꯦꯡꯗꯨꯅ ꯂꯩ꯫ ꯍꯦꯛ ꯎꯕꯗ ꯅ꯭ꯌꯨꯇꯟꯅꯤ ꯍꯥꯏꯕ ꯑꯗꯨꯝ ꯈꯪꯂꯦ꯫ ꯑꯗꯨꯅ ꯀꯅꯥꯁꯨ ꯀꯤꯗꯨꯅ ꯆꯪꯉꯛꯇꯦ꯫ ꯇꯧꯔꯤꯕ ꯃꯇꯧꯗꯨ ꯊꯦꯝꯕꯤꯒ ꯃꯦꯂꯣꯗꯤꯒꯁꯨ ꯂꯣꯟꯅ ꯌꯦꯡꯗꯨꯅ ꯂꯩꯔꯤ꯫ ꯑꯍꯜ ꯑꯗꯣ ꯅꯨꯡꯉꯥꯏꯇꯕꯅ ꯂꯣꯏꯔꯦ꯫ ꯍꯦꯟꯔꯤ ꯉꯁꯥꯏꯈꯩ ꯎꯍꯧꯗꯦ꯫ ꯅ꯭ꯌꯨꯇꯟꯅꯤ ꯍꯥꯏꯕ ꯃꯥꯗꯤ ꯈꯪꯕꯁꯨ ꯅꯠꯇꯦ꯫ ꯁꯤꯗ ꯅꯠꯇꯅ ꯅ꯭ꯌꯨꯇꯟ ꯀꯔꯝꯕ ꯃꯤꯅꯣ ꯍꯥꯏꯕꯁꯨ ꯌꯥꯝ ꯍꯛꯆꯤꯟꯅ ꯈꯪꯖꯗꯦ꯫ ꯆꯪꯁꯤꯜꯂꯒ ꯍꯥꯏꯔꯛꯂꯤ, "ꯀꯔꯤꯅꯣ ꯇꯧꯔꯤ ꯃꯌꯥꯝꯁꯤꯕꯣ? ꯑꯍꯜꯁꯤꯅ ꯁꯣꯛꯏꯁꯦ ꯀꯩꯝꯇ ꯍꯥꯏꯗꯅ ꯃꯌꯥꯝꯅ ꯀꯨꯝꯍꯩ ꯌꯦꯡꯕꯗꯧꯅ ꯌꯦꯡ ꯂꯩꯔꯤ꯫ ꯀꯔꯤ ꯍꯥꯏꯅꯤꯡꯉꯤꯅꯣ?" ꯅ꯭ꯌꯨꯇꯟ ꯃꯃꯤꯠꯇꯨ ꯈꯨꯖꯤꯜꯂꯒ, "ꯅꯪꯒꯤ ꯅꯄꯥꯔꯣꯁꯦ? ꯑꯗꯣ ꯉꯥꯎꯔ ꯃꯥꯜꯂꯦ꯫ ꯐꯥꯖꯤꯜꯂ ꯊꯝꯃꯣ꯫ ꯇꯛꯈꯥꯏꯔꯒ ꯁꯤꯍꯧꯗ꯭ꯔꯤꯗꯣ ꯌꯥꯝ ꯐꯔꯕꯅꯤ꯫" ꯍꯦꯟꯔꯤ ꯁꯥꯎꯅꯤꯡꯅ ꯍꯥꯏꯔꯛꯂꯤ, "ꯑꯣꯏ, ꯅꯣꯏꯒꯨꯝꯕ ꯊꯥꯔꯗ ꯀ꯭ꯂꯥꯁꯀꯤ ꯃꯤꯅ ꯑꯩꯁꯨ ꯎꯁꯤꯠꯇꯕ ꯌꯥꯕ ꯃꯤꯔꯣ? ꯑꯩ ꯀꯅꯥꯅꯣ ꯃꯁꯛ ꯈꯪꯕ꯭ꯔꯣ?" ꯅ꯭ꯌꯨꯇꯟ ꯃꯆꯤꯟꯗꯨ ꯐꯩꯅ ꯅꯣꯛꯂꯒ ꯃꯃꯤꯠꯇꯨ ꯅꯥꯝꯃ ꯎꯏꯔꯒ ꯎꯁꯤꯠꯇꯅ ꯍꯥꯏꯔꯛꯂꯤ, "ꯀꯔꯤ ꯆꯦꯅꯦꯜꯅꯣ ꯁꯤꯅ? Hey, you don't know me, ꯍꯥ? ꯑꯟꯗꯔꯁ꯭ꯇꯦꯟ? ꯑꯣꯀꯦ꯫" ꯅ꯭ꯌꯨꯇꯟ ꯉꯛꯅ ꯍꯦꯟꯔꯤꯗ ꯌꯦꯡꯉꯛꯂꯤ꯫ ꯍꯦꯟꯔꯤꯅ, "ꯌꯥꯝ ꯊꯤꯅ ꯒ꯭ꯔꯦꯠ ꯁꯥꯔꯛꯀꯅꯨ꯫ ꯌꯨ ꯅꯣ, ꯍꯥꯠꯄ ꯉꯝꯃꯤ ꯃꯤ, ꯑꯣꯀꯦ?" ꯅ꯭ꯌꯨꯇꯟ ꯁꯥꯎꯅꯤꯡꯅ ꯃꯌꯥ ꯆꯤꯛꯂꯒ ꯍꯥꯏꯔꯛꯂꯤ, "ꯐꯥꯒꯤ ꯐꯥꯒꯤꯗꯒꯤ ꯅꯪ꯫" ꯍꯦꯟꯔꯤ ꯃꯥꯅ ꯉꯥꯡꯉꯤꯕ ꯋꯥꯗꯣ ꯈꯪꯉꯤꯕ꯭ꯔꯥ ꯈꯪꯗ꯭ꯔꯤꯕ꯭ꯔꯥ, ꯀꯔꯤ ꯍꯥꯏꯅꯤꯡꯉꯤꯅꯣꯁꯨ ꯀꯩꯝꯇ ꯈꯪꯗ꯭ꯔꯦ꯫ "Yeah, I am thinking, thinking. Okay, you're ꯀꯣꯏ ꯍꯤꯡꯆꯥꯕ on bus, you know." ꯅ꯭ꯌꯨꯇꯟꯅ, "ꯃꯁꯤꯕꯨ ꯔꯤꯍꯦꯕꯤꯂꯤꯇꯦꯁꯟꯗꯒꯤꯒ ꯅꯥꯟꯊꯣꯛꯑ ꯆꯦꯜꯂꯛꯏꯖꯥꯠꯂꯣ?" ꯍꯦꯟꯔꯤ ꯁꯥꯎꯅ ꯍꯥꯏꯔꯛꯂꯤ, "Okay, you kill me. I am God ꯃꯆꯥ, you know." Newton ꯃꯃꯤꯠꯇꯨ ꯂꯥꯎꯊꯣꯛꯂꯒ, "ꯀꯩꯅꯣꯅꯦ ꯃꯁꯤꯕꯣ? ꯑꯩꯅ ꯉꯁꯤ ꯑꯩꯒꯤ ꯈꯨꯠꯂꯥꯏ ꯄꯨꯔꯛꯇꯕ ꯁꯤꯗ ꯐꯥꯎꯕ ꯁꯥꯔꯤ꯫ ꯈꯪꯅꯤ ꯅꯪ, one day coming God to me." ꯅ꯭ꯌꯨꯇꯟꯅ ꯍꯦꯟꯔꯤꯕꯨ ꯂꯥꯛꯇꯅ ꯏꯜꯂꯛꯂꯤ, "ꯆꯠꯊꯣꯛꯑꯦ ꯑꯁ꯭ꯋꯥꯏꯗ꯫" ꯍꯦꯟꯔꯤ ꯃꯌꯥ ꯆꯤꯛꯂꯒ, "One day you kill me, okay?" ꯅ꯭ꯌꯨꯇꯟꯁꯨ ꯏ ꯀꯥꯔꯛꯂ ꯃꯥꯜꯂꯤ꯫ ꯍꯦꯟꯔꯤꯒꯤ ꯃꯃꯥꯏꯗ ꯈꯨꯄꯥꯛꯅ ꯁꯦꯠ ꯂꯥꯎꯅ ꯊꯥꯖꯤꯜꯂꯤ꯫ "ꯅꯣꯟꯁꯦꯟꯁ!" ꯍꯦꯟꯔꯤ ꯅꯣꯛꯃꯤ ꯅꯣꯛꯃꯤ ꯇꯧꯔꯒ ꯃꯥꯒꯤ ꯃꯃꯥꯏ ꯅꯥꯀꯟ ꯅꯥꯝꯃꯗꯨꯁꯨ ꯑꯣꯟꯁꯤꯜꯂꯒ ꯍꯥꯏꯔꯛꯂꯤ, "ꯑꯃꯁꯨ ꯋꯥꯠꯂꯤ, ꯊꯥꯈꯣ꯫ ꯁꯦ, ꯑꯩ ꯅꯉꯣꯟꯗ ꯈꯨꯠ ꯍꯟꯕꯤꯗꯧꯕ ꯅꯨꯄꯥ ꯅꯠꯇꯦ꯫" ꯅ꯭ꯌꯨꯇꯟꯁꯨ ꯑꯉꯥꯎꯕ ꯑꯣꯏꯔꯝꯅꯤ ꯈꯟꯗꯨꯅ ꯑꯣꯟꯁꯤꯟꯅꯗꯨꯅ ꯒꯥꯔꯤꯗꯨ ꯃꯃꯥꯏ ꯂꯩꯔꯒ ꯊꯧꯕ ꯍꯧꯔꯤ꯫ ꯈꯪꯍꯧꯗꯅ ꯅꯥꯀꯟꯗ ꯊꯦꯝꯕꯤ ꯂꯨꯝꯃꯒ ꯂꯩꯕꯗꯨ ꯎꯊꯣꯛꯈ꯭ꯔꯦ꯫ ꯊꯦꯝꯕꯤ ꯃꯌꯥꯝ ꯃꯔꯛꯇꯨꯗ ꯀꯨꯟꯊꯔꯒ ꯂꯣꯠꯂꯤ꯫ ꯊꯦꯝꯕꯤ ꯃꯆꯤꯟꯗ ꯁꯣꯜꯂꯤ, "ꯆꯠꯈ꯭ꯔꯕ ꯑꯝꯇ ꯌꯦꯡꯉꯨ꯫" ꯅ꯭ꯌꯨꯇꯟ ꯈꯣꯟ ꯀꯜꯂꯞꯅ ꯍꯥꯏꯔꯛꯂꯤ, ꯀꯅꯥꯕꯨꯅꯣ?" ꯊꯦꯝꯕꯤ ꯃꯃꯤꯠꯇꯨ ꯀꯟꯅ ꯎꯏꯁꯤꯜꯂꯤ꯫ ꯃꯈꯨꯠꯅ ꯃꯃꯥꯏꯗꯨ ꯑꯃꯨꯛ ꯈꯨꯝꯖꯤꯜꯂꯤ꯫ ꯅ꯭ꯌꯨꯇꯟꯅ, "ꯍꯧꯒꯠꯂꯣ꯫" ꯊꯦꯝꯕꯤꯁꯨ ꯌꯥꯝ ꯇꯞꯅ ꯍꯧꯒꯠꯂꯛꯂꯤ꯫ "ꯅꯈꯨꯠꯇꯣ ꯂꯧꯊꯣꯛꯑꯣ꯫" ꯊꯦꯝꯕꯤ ꯂꯧꯊꯣꯛꯎ ꯍꯥꯏꯕ ꯌꯥꯗ꯭ꯔꯦ, ꯁꯨꯝ ꯈꯨꯝꯖꯤꯜꯂꯤ꯫ ꯅ꯭ꯌꯨꯇꯟ ꯈꯣꯟ ꯀꯟꯅ ꯍꯥꯏꯔꯛꯂꯤ, "ꯅꯅꯥꯗꯣ ꯄꯪꯉꯗꯤ ꯑꯃꯨꯛꯀ ꯍꯦꯟꯅ ꯄꯪꯅꯕ ꯊꯥꯖꯤꯜꯂꯛꯀꯅꯤ, ꯈꯪꯉꯕ꯭ꯔꯥ?" ꯊꯦꯝꯕꯤ ꯃꯁꯥꯗꯨ ꯊꯛ ꯊꯛ ꯅꯤꯛꯂꯤ꯫ ꯀꯤꯕꯅ ꯃꯈꯨꯠꯇꯨ ꯇꯞꯅ ꯂꯧꯊꯣꯛꯂꯛꯂꯤ꯫ ꯑꯗꯨꯒ ꯃꯃꯥꯏꯗꯨ ꯁꯣꯏꯅꯥꯏꯕ ꯃꯤ ꯑꯃ ꯁꯥꯔꯒ ꯉꯁꯥꯏ ꯇꯧꯈꯤꯕ ꯃꯇꯧꯗꯨ ꯑꯗꯨꯃꯛ ꯇꯧꯔꯛꯂꯤ꯫ ꯅ꯭ꯌꯨꯇꯟꯅ, "ꯅꯍꯥꯟꯒꯤ ꯅꯣꯏ ꯁ꯭ꯀꯨꯜꯒꯤ ꯂꯤꯗ ꯑꯣꯏꯕ ꯅꯨꯄꯤꯗꯨ ꯅꯪ ꯈꯪꯕ꯭ꯔꯥ?" ꯊꯦꯝꯕꯤ ꯈꯪꯗꯦ ꯍꯥꯏꯅ ꯃꯉꯛꯇꯨ ꯅꯣꯝꯂꯤ꯫ ꯃꯁꯥꯗꯣ ꯄꯥꯈꯠꯄꯅ ꯂꯣꯏꯔꯕꯅꯤ꯫ ꯃꯈꯨꯠꯇꯨ ꯈꯨꯗꯨꯝ ꯇꯥꯁꯤꯜꯂꯒ ꯁꯣꯔ ꯊꯕꯦꯠ ꯊꯕꯦꯠ ꯍꯣꯟꯗꯨꯅ ꯂꯩꯔꯤ꯫ ꯅ꯭ꯌꯨꯇꯟꯅ, "ꯑꯣꯀꯦ, ꯈꯪꯉꯗꯤ ꯍꯥꯏꯔꯛꯎꯀꯣ꯫" ꯁꯤ ꯍꯥꯏꯔꯒ ꯅ꯭ꯌꯨꯇꯟꯁꯨ ꯒꯥꯔꯤ ꯊꯧꯗꯨꯅ ꯆꯠꯈ꯭ꯔꯦ꯫ ꯊꯦꯝꯕꯤꯅ, "ꯚꯥꯝꯄꯤꯌꯥꯔꯁꯤ ꯆꯠꯈ꯭ꯔꯦꯅꯦ꯫ ꯃꯁꯤꯕꯨ ꯀꯩ ꯂꯥꯏꯅ ꯁꯥꯕ ꯃꯤꯅꯣ? ꯑꯁ, ꯁꯤꯔꯝꯅꯤꯗ꯫" ꯃꯦꯂꯣꯗꯤ ꯅꯣꯛꯂꯒ, "ꯅꯪꯒꯤ ꯃꯑꯣꯡꯗꯣ ꯌꯥꯝ ꯍꯩꯅꯕ ꯁꯥꯔꯤꯌꯦ꯫ ꯑꯩꯗꯤ ꯃꯤꯍꯨꯜꯒ ꯌꯥꯎꯗ꯭ꯔꯕꯅꯤ ꯅꯪ ꯐꯥꯔꯦꯅ꯫" ꯍꯦꯟꯔꯤꯅ ꯀꯣꯏꯆꯦꯟ ꯆꯦꯜꯂꯒ ꯅꯨꯄꯥꯗꯨꯁꯨ ꯌꯦꯡꯕꯤꯔꯤ꯫ ꯍꯦꯟꯔꯤ ꯌꯥꯝ ꯆꯝꯖꯕ ꯃꯤꯅꯤ꯫ ꯃꯥꯅ ꯋꯥꯖꯥꯎ ꯈꯔ ꯉꯥꯡꯉꯁꯨ ꯃꯤꯒꯤꯗꯤ ꯁꯤꯕ ꯅꯥꯕ ꯀꯤꯗꯕ ꯃꯤꯅꯤ꯫ ꯊꯦꯝꯕꯤ ꯆꯪꯁꯤꯜꯂꯛꯇꯨꯅ, "ꯀꯀꯥ꯫" ꯍꯦꯟꯔꯤꯅ, "ꯑꯦ, ꯏꯕꯦꯝꯃ, ꯅꯪ ꯅꯠꯇ꯭ꯔꯣ ꯅꯍꯥꯟꯒꯤ ꯑꯉꯥꯡꯗꯨꯕꯣ?" "ꯃꯥꯅꯦ ꯀꯀꯥ꯫ ꯑꯩ ꯀꯀꯥꯒ ꯋꯥꯔꯤ ꯈꯔ ꯁꯥꯅꯤꯡꯉꯦ꯫" "ꯀꯩ ꯃꯔꯝꯒꯤꯅꯣ? ꯍꯦꯛꯇ ꯍꯥꯏꯌꯨꯅꯦ꯫ ꯑꯗꯨ ꯁꯦꯜꯒꯤ ꯑꯣꯏꯔꯗꯤ ꯀꯣꯟꯅ ꯈꯟꯅꯁꯤꯀꯣ꯫ ꯑꯩꯒꯤ ꯂꯤꯁꯤꯡ ꯆꯠꯄꯤꯁꯤꯡꯁꯦ ꯆꯦꯟꯖ ꯇꯧꯅꯕ ꯁꯣꯝꯗ ꯑꯃꯦꯔꯤꯀꯥꯟꯒꯤ ꯂꯣꯌꯔ ꯑꯃꯒ ꯀꯟꯅ ꯇꯥꯟꯅꯔꯤꯕ꯫" ꯊꯦꯝꯕꯤ ꯅꯨꯡꯉꯥꯏꯇꯅ ꯅ꯭ꯌꯨꯇꯟꯅ ꯃꯉꯣꯟꯗ ꯇꯧꯔꯝꯕ, ꯃꯥꯕꯨ ꯊꯤꯕꯅꯆꯤꯡꯕ ꯂꯣꯏꯅ ꯇꯝꯂꯤ꯫ ꯍꯦꯟꯔꯤꯅ, "ꯑꯦ, ꯑꯗꯨꯕꯨ ꯍꯦꯛꯇ ꯌꯥꯕ꯭ꯔꯥꯅꯦ? ꯑꯩ ꯂꯩꯁꯤꯗꯤ, ꯀꯩꯝꯇ ꯀꯤꯒꯅꯨ꯫ ꯃꯥꯁꯨꯅꯦ, ꯑꯩꯅ ꯁꯤꯕ ꯁꯣꯏꯔꯣꯏ꯫ ꯑꯩꯗꯤ ꯃꯤꯉꯣꯟꯗ ꯈꯨꯠꯁꯨ ꯊꯥꯔꯣꯏ꯫ ꯃꯤꯒꯤ ꯃꯥꯡꯅꯕ ꯅꯨꯡꯉꯥꯏꯇꯅꯕ ꯑꯃꯠꯇ ꯇꯧꯔꯣꯏ ꯍꯥꯏꯅ ꯋꯥꯁꯛꯈ꯭ꯔꯦ꯫ ꯑꯗꯨꯅ ꯃꯥ ꯍꯧꯖꯤꯛ ꯐꯥꯎꯕ ꯍꯤꯡꯗꯨꯅ ꯂꯩꯕꯅꯤ꯫ ꯀꯤꯒꯅꯨꯀꯣ, ꯅꯊꯧꯅꯥ ꯐꯧ꯫ ꯁꯤꯕ ꯀꯤꯒꯅꯨ꯫ ꯅꯪꯅ ꯇꯧꯔꯤꯕ ꯃꯌꯥꯝꯗꯣ ꯃꯤ ꯑꯃꯅ ꯍꯦꯛꯇ ꯇꯧꯕ ꯉꯝꯕ ꯅꯠꯇꯦꯅꯦ꯫ ꯃꯤ ꯑꯃꯗ ꯄꯤꯕ ꯇꯣꯞ ꯇꯣꯞꯄ ꯃꯒꯨꯟꯅꯤꯅꯦ꯫" ꯍꯦꯟꯔꯤꯒꯤ ꯄꯨꯛꯅꯤꯡ ꯊꯧꯒꯠꯄ ꯋꯥꯍꯩ ꯀꯌꯥꯅ ꯊꯦꯝꯕꯤꯁꯨ ꯊꯧꯅꯥ ꯐꯅ ꯀꯔꯤꯒꯨꯝꯕ ꯑꯃ ꯍꯥꯏꯅꯤꯡꯂꯤ꯫ "ꯑꯗꯣ ꯀꯀꯥꯒꯤ꯫" "ꯍꯥꯏꯌꯣ꯫" "ꯅꯝꯕꯔ ꯑꯝꯇ ꯄꯤꯕꯤꯒꯦꯔꯥ?" "Oh, my number. Okay, talking me." ꯁꯤ ꯍꯥꯏꯔꯒ ꯅꯝꯕꯔꯗꯣ ꯑꯗꯨꯋꯥꯏꯗ ꯇꯥꯔꯝꯕ ꯆꯦ ꯃꯇꯠ ꯑꯃ ꯈꯨꯜꯂꯒ ꯏꯔꯒ ꯄꯤꯔꯦ꯫ "ꯁꯦ, ꯑꯩꯒꯤ ꯀꯥꯔꯗꯅꯦ꯫" ꯊꯦꯝꯕꯤꯗꯤ ꯍꯦꯟꯔꯤꯅ ꯉꯥꯡꯉꯤꯕ ꯃꯌꯥꯝꯗꯣ ꯀꯔꯤꯅꯣ ꯍꯥꯏꯕ ꯒ꯭ꯌꯥꯟ ꯑꯃ ꯇꯥꯗ꯭ꯔꯦ꯫ ꯉꯛꯅ ꯇꯥꯗꯨꯅ ꯂꯩꯔꯤ꯫ ꯍꯦꯟꯔꯤꯅ, "I thinking you okay?" ꯊꯦꯝꯕꯤ ꯅꯣꯛꯐꯦꯠ ꯇꯧꯔꯒ ꯃꯉꯛꯇꯨ ꯅꯣꯝꯂꯤ꯫ ꯇꯥꯟꯖꯥꯗꯨꯗ ꯀꯗꯥꯏꯗꯒꯤ ꯑꯃꯨꯛ ꯎꯔꯛꯏꯅꯣ ꯈꯪꯗꯦ, ꯇꯤꯂꯥꯏꯈꯨꯝꯕꯤ ꯑꯃ ꯅꯨꯄꯥ ꯃꯆꯥ ꯑꯃꯅ ꯆꯩꯅ ꯀꯣꯠꯂꯒ ꯍꯥꯠꯀꯦ ꯇꯧꯔꯤ꯫ ꯃꯗꯨ ꯎꯕꯗ ꯍꯦꯟꯔꯤꯅ ꯇꯤꯈꯠꯇꯅ ꯂꯥꯎꯔꯛꯏ, "ꯍꯩ ꯍꯩ, ꯗꯣꯟ ꯀꯤꯜ ꯇꯤꯂꯥꯏꯈꯨꯝꯕꯤ!" ꯆꯦꯟꯁꯤꯜꯂꯒ ꯅꯨꯄꯥ ꯃꯆꯥꯗꯨꯗ ꯃꯈꯨꯠ ꯂꯣꯏꯅꯔꯒ ꯈꯨꯔꯨꯝꯂꯤ꯫ "ꯏꯕꯨꯡꯉꯣ, ꯑꯗꯨꯝꯅ ꯇꯧꯕꯤꯅꯨ꯫ ꯖꯤꯕꯒꯤ ꯄꯨꯟꯁꯤ ꯃꯥꯡꯍꯟꯒꯦ ꯈꯟꯒꯅꯨ꯫ ꯃꯣꯏꯁꯨ ꯊꯋꯥꯏ ꯄꯥꯟꯕ ꯂꯤꯚꯤꯡ ꯊꯤꯡ ꯑꯃꯈꯛꯅꯤ꯫ ꯇꯧꯒꯅꯨꯀꯣ꯫ ꯃꯥꯒꯤ ꯃꯍꯨꯠ ꯑꯩ ꯑꯣꯏꯅ ꯊꯋꯥꯏꯁꯦ ꯊꯥꯔꯁꯨ ꯊꯥꯔꯒꯦ꯫" ꯑꯉꯥꯡ ꯑꯗꯨ ꯍꯦꯟꯔꯤꯒꯤ ꯃꯑꯣꯡꯗꯨꯗ ꯇꯨꯃꯤꯟꯅ ꯆꯠꯈ꯭ꯔꯦ꯫ ꯍꯦꯟꯔꯤꯁꯨ ꯃꯣꯃꯣꯟ ꯅꯣꯛꯂꯒ ꯇꯤꯂꯥꯏꯈꯨꯝꯕꯤꯗꯨꯕꯨ ꯌꯦꯡꯗꯨꯅ ꯍꯥꯏꯔꯛꯂꯤ, "ꯀꯩꯝꯇ ꯋꯥꯒꯅꯨ, ꯑꯩ ꯂꯩꯔꯤꯉꯩ ꯅꯪꯒꯤ ꯅꯇꯨ ꯅꯥꯝꯃ ꯁꯣꯛꯍꯜꯂꯣꯏꯌꯦ꯫" ꯇꯁꯦꯡꯅ ꯍꯦꯟꯔꯤꯁꯤ ꯇꯤꯟꯀꯥꯟ ꯍꯥꯠꯄ ꯃꯤ ꯅꯠꯇꯦ꯫ ꯖꯤꯕꯁꯤꯡꯕꯨ ꯌꯥꯝ ꯂꯨꯅ ꯇꯧꯖꯕ ꯃꯤꯁꯛ ꯑꯃꯈꯛꯅꯤ꯫ ꯀꯥꯡ ꯐꯥꯎꯕ ꯍꯥꯠꯇꯦ꯫ ꯃꯦꯂꯣꯗꯤꯅ, "ꯄꯨꯔꯥ ꯃꯁꯤꯗꯤ ꯃꯨꯅꯤ ꯔꯤꯁꯤ ꯑꯃꯗꯒꯤ ꯍꯦꯟꯖꯤꯟꯈ꯭ꯔꯦ꯫ ꯅꯪ ꯋꯥꯗꯧꯔꯤ꯫" "ꯏꯕꯦꯝꯃ, ꯑꯁꯤꯅꯤ ꯑꯐꯕ ꯃꯤ ꯍꯥꯏꯗꯣ꯫" ꯍꯦꯟꯔꯤ ꯑꯃꯨꯛ ꯆꯪꯁꯤꯜꯂꯛꯂꯒ, "ꯏꯕꯦꯝꯃ, ꯇꯤꯟ ꯀꯥꯡꯕꯨ ꯍꯥꯠꯀꯅꯨ꯫ ꯖꯤꯕ ꯄꯥꯟꯕꯁꯨ ꯂꯨꯅ ꯆꯥꯟꯅ ꯇꯧꯕꯤꯌꯨ꯫ ꯆꯠꯂꯣ, ꯆꯠꯂꯣ꯫" ꯑꯁꯨꯝꯅ ꯃꯣꯏꯁꯨ ꯃꯌꯨꯝ ꯃꯌꯨꯝꯗ ꯍꯟꯅꯈ꯭ꯔꯦ꯫ ꯅꯨꯃꯤꯗꯥꯡ ꯋꯥꯏꯔꯝꯒꯤ ꯃꯇꯝꯅꯤ꯫ ꯍꯦꯟꯔꯤꯅ, "ꯕꯥꯕꯥ, ꯂꯣꯏꯗ꯭ꯔꯤꯕꯣ? ꯈꯔ ꯊꯨꯔꯣ꯫" ꯎꯔꯤ ꯄꯦꯔꯤ ꯄꯦꯔꯤ ꯇꯧꯔꯒ, "ꯆꯠꯂꯣ ꯑꯥꯗ, ꯑꯩ ꯉꯁꯥꯏꯗꯩ ꯉꯥꯏꯔꯤꯁꯤ ꯎꯗ꯭ꯔꯣ? ꯑꯩ ꯍꯥꯟꯅ ꯐꯥꯏꯅꯤ, ꯌꯥꯗ꯭ꯔꯦ꯫" ꯍꯦꯟꯔꯤ ꯌꯥꯝ ꯋꯥꯅ ꯁꯨꯛꯇꯣꯛꯂꯒ, "ꯍꯦꯔꯥ, ꯁꯤꯒꯤ ꯃꯇꯥꯡꯁꯤ ꯌꯧꯔꯗꯤ ꯄꯥꯡꯈꯣꯛꯂ ꯑꯃ ꯍꯦꯛꯂꯒ ꯍꯦꯛꯇ ꯍꯣꯠꯅꯔꯒꯦ꯫ ꯆꯠꯂꯣ, ꯏꯁꯤꯡ ꯑꯃ ꯄꯨꯁꯤꯜꯂꯣ꯫ ꯑꯩ ꯌꯥꯗ꯭ꯔꯦ, ꯆꯠꯂꯦꯍꯦ꯫" ꯎꯔꯤ ꯃꯅꯥꯇꯣꯟꯗꯨ ꯃꯦꯜꯂꯒ, "ꯕꯥꯕꯥ, ꯂꯣꯏꯗ꯭ꯔꯤꯕꯣ? ꯑꯩ ꯌꯥꯗ꯭ꯔꯦ꯫ ꯈꯜꯂꯤꯕ ꯐꯅꯦꯛꯁꯦ ꯍꯥꯏꯗꯣꯔꯛꯑꯒꯦ꯫" ꯇꯣꯝꯕꯤ ꯃꯅꯥꯇꯣꯟꯗꯨ ꯃꯦꯜꯂꯒ ꯃꯅꯨꯡꯗꯒꯤ, "ꯍꯩꯃꯥ ꯆꯟꯗꯥꯟ, ꯍꯥꯏꯍꯩꯗꯦꯅꯦ꯫ ꯐꯅꯦꯛ ꯅꯠꯇꯦꯅꯦ, ꯈꯨꯗꯩꯅꯤꯅꯦ ꯅꯪꯕꯣ꯫" ꯕꯥꯕꯥ, ꯂꯣꯏꯗ꯭ꯔꯤꯕꯣ? ꯑꯩ ꯏ ꯀꯥꯔꯛꯇꯅ ꯐꯃꯨꯡꯗ ꯇꯧꯗꯣꯏꯅꯤ꯫" ꯇꯣꯝꯕꯤꯁꯨ ꯍꯥꯊꯨ ꯍꯥꯊꯨ ꯊꯣꯔꯛꯂꯤ, ꯁꯥꯒꯟꯗ ꯈꯨꯗꯩ ꯑꯃ ꯌꯥꯜꯂꯒ꯫ "ꯊꯣꯡꯒ꯭ꯔꯥꯗꯣ ꯇꯦꯛꯇꯧꯔꯕꯅꯤ, ꯈꯔ ꯐꯖꯅ ꯌꯦꯡꯉꯒ ꯐꯥꯏꯌꯨꯀꯣ, ꯑꯃꯨꯛ ꯆꯤꯡꯈꯠꯅꯕ ꯉꯝꯃꯣꯏ꯫" ꯅꯥꯄꯤ ꯃꯔꯛꯇꯨꯗꯒꯤ ꯍꯦꯟꯔꯤ ꯃꯀꯣꯛ ꯊꯤꯟꯗꯣꯛꯂꯒ ꯑꯃꯨꯛ ꯂꯥꯎꯔꯛꯂꯤ, "ꯕꯥꯕꯥ, ꯏꯁꯤꯡ ꯈꯤꯇ ꯄꯨꯔꯛꯑꯣ꯫" ꯇꯣꯝꯕꯤ ꯃꯃꯤꯠ ꯃꯅꯥ ꯁꯪꯗꯣꯛꯂꯒ, "ꯍꯔꯦ ꯍꯔꯦ, ꯋꯥꯊꯤꯕꯤꯒꯤ ꯃꯆꯥꯁꯤꯗꯤ ꯑꯦꯟꯁꯥꯡ ꯃꯔꯛꯁꯤꯗ ꯊꯣꯛꯂꯛꯇ꯭ꯔꯤꯕ꯭ꯔꯥ ꯍꯥ? ꯅꯣꯡꯃꯇ ꯅꯥꯄꯤ ꯃꯀꯥ ꯑꯃ ꯊꯠꯅꯤꯗꯤ ꯈꯪꯗꯦ꯫" ꯇꯣꯝꯕꯤꯗꯨ ꯁꯥꯎꯅ ꯉꯥꯡ ꯉꯥꯡꯗꯅ ꯏꯃꯨꯡꯗꯒꯤ ꯈꯨꯖꯥꯏꯗ ꯏꯁꯤꯡ ꯈꯔ ꯍꯥꯞꯂꯒ ꯄꯨꯊꯣꯔꯛꯂꯤ꯫ "ꯃꯤꯒꯤꯅ ꯏꯪꯈꯣꯜꯁꯤꯗ ꯍꯨꯏꯊꯤ ꯌꯦꯟꯊꯤ ꯂꯩꯌꯦꯅ ꯋꯥ ꯌꯥꯝ ꯂꯩ ꯑꯩꯈꯣꯏꯒꯤꯅ꯫ ꯑꯩꯁꯦ ꯋꯥ ꯌꯥꯝꯅ ꯉꯥꯡꯕꯁꯨ ꯇꯥꯍꯟꯕ꯫ ꯁꯦ, ꯁꯦ꯫ ꯕꯥꯕꯥ, ꯏꯁꯤꯡꯁꯤꯗꯤ ꯂꯩꯍꯧꯗ꯭ꯔꯕ꯭ꯔꯥ?" "ꯍꯦꯔꯥ, ꯅꯔꯥꯏꯕꯛ ꯐꯔꯕꯅꯤ꯫ ꯈꯨꯖꯥꯏꯗꯣ ꯑꯃꯨꯛ ꯀꯩꯀꯩ ꯇꯩꯁꯤꯟꯅꯤ꯫ ꯐꯖꯅ ꯄꯨꯁꯤꯜꯂꯛꯎ꯫